ꯃꯤꯑꯣꯏꯕ ꯈꯨꯗꯤꯡꯃꯛꯀꯤ ꯄꯨꯟꯁꯤꯗ ꯑꯄꯥꯝꯕ ꯍꯥꯏꯕ ꯑꯃꯒ ꯃꯒꯨꯟ ꯍꯥꯏꯕ ꯑꯃꯒ ꯁꯣꯏ ꯌꯥꯎꯔꯝꯒꯅꯦꯕ꯫ ꯏꯪꯂꯤꯁꯇ ꯍꯥꯏꯔꯒꯅ ꯏꯟꯇꯔꯦꯁ ꯑꯦꯟ ꯇꯦꯂꯦꯟꯠ꯫ ꯑꯗ ꯕꯤꯖꯤꯅꯦꯁ ꯇꯧꯕꯁꯦ ꯑꯩꯒꯤ ꯑꯄꯥꯝꯕ ꯈꯛꯇꯪ ꯑꯣꯏꯔꯝꯃꯦꯕ, ꯑꯩꯒꯤ ꯃꯒꯨꯟ ꯌꯥꯎꯔꯝꯗ꯭ꯔꯦꯕ꯫ ꯑꯗꯨꯃꯥꯏꯅ ꯇꯧꯗꯅ ꯑꯩꯈꯣꯏ ꯃꯅꯤꯄꯨꯔꯗ ꯊꯧꯕꯥꯜꯗꯩ ꯑꯣꯏꯒꯦꯔꯥ, ꯎꯈ꯭ꯔꯨꯜꯗꯩ ꯑꯣꯏꯒꯦꯔꯥ, ꯏꯝꯐꯥꯜꯗ ꯑꯣꯏꯒꯦꯔꯥ, ꯍꯧꯖꯤꯛ ꯊꯕꯛ ꯇꯧꯗꯅ ꯀꯉꯥꯎꯅ ꯂꯩꯕ ꯅꯍꯥꯁꯤꯡꯁꯦ ꯑꯩꯈꯣꯏꯅ ꯃꯌꯥꯝ ꯈꯣꯝꯖꯤꯜꯂꯒ ꯋꯥꯔꯤ ꯁꯥꯔꯒ ꯁꯔꯚꯦ ꯇꯧꯕ ꯃꯇꯝꯗ 95% ꯅꯍꯥꯁꯤꯡꯁꯦ ꯃꯣꯏ ꯂꯥꯏꯐꯇ ꯐꯦꯂꯤꯌꯔ ꯑꯣꯏꯔꯤꯁꯦ ꯀꯩꯒꯤꯅꯣ ꯍꯥꯏꯕ ꯃꯇꯝꯗ, ꯀꯔꯤꯌꯔ ꯈꯟꯕ ꯃꯇꯝꯗ ꯑꯄꯥꯝꯕ ꯈꯛ ꯌꯦꯡꯉ ꯈꯟꯕ ꯑꯣꯏ ꯂꯩꯔꯝꯃꯦꯕ꯫ ꯑꯗ ꯂꯥꯏꯔꯤꯛ ꯇꯝꯕ ꯍꯥꯏꯕꯁꯦ ꯑꯩ ꯀꯅꯥꯅꯣ ꯈꯪꯗꯅ ꯂꯥꯏꯔꯤꯛ ꯇꯝꯕ ꯁꯨꯡꯌꯥ ꯌꯥꯔꯣꯏꯕ꯫ ꯍꯧꯖꯤꯛ ꯑꯩꯈꯣꯏ ꯃꯅꯤꯄꯨꯔꯗ ꯇꯧꯔꯤꯁꯦ ꯀꯩꯅꯣ? ꯀꯔꯤꯌꯔ ꯀꯃꯥꯏꯅ ꯈꯜꯂꯤ? ꯅꯝꯕꯔ 1, ꯃꯃꯥ ꯃꯄꯥꯅ, "ꯑꯁ, ꯑꯩꯗꯤ ꯂꯥꯏꯔꯤꯛꯇꯤ ꯍꯩꯖꯔꯛꯄꯅꯦ, ꯑꯗꯣ ꯏꯃꯨꯡꯁꯦ ꯂꯥꯏꯔꯃꯛꯇꯅ, ꯑꯩꯈꯣꯏ ꯂꯥꯏꯔꯕ ꯏꯃꯨꯡ ꯑꯃꯗ ꯄꯣꯛꯎꯗꯅ ꯑꯩ ꯗꯣꯛꯇꯔ ꯑꯣꯏꯕ ꯉꯝꯍꯧꯗ꯭ꯔꯦ, ꯕꯠ ꯅꯪꯗꯤ ꯉꯁꯤꯗꯤ ꯗꯣꯛꯇꯔ ꯑꯣꯏꯒꯗꯧꯅꯤꯒ" ꯍꯥꯏꯕꯒꯨꯝꯕ ꯑꯃ꯫ ꯑꯅꯤꯁꯨꯕꯗ, ꯑꯩꯒꯤ ꯕꯦꯁ ꯐ꯭ꯔꯦꯟꯗ ꯏꯟꯖꯤꯅꯤꯌꯥꯔꯤꯡ ꯇꯝꯃꯦꯅ ꯃꯇꯨꯡ ꯏꯟꯅꯕ ꯑꯃꯅ꯫ ꯑꯍꯨꯝꯁꯨꯕꯗ ꯀꯩꯅꯣ, IAS officer ꯃꯅꯥꯛ ꯆꯠꯂꯒ ꯑꯩ ꯀꯩ ꯇꯝꯃꯨꯗꯣꯏꯅꯣ ꯍꯪꯕ ꯑꯃ꯫ ꯁꯤ ꯗꯣꯃꯦꯟ ꯑꯦꯛꯁꯄꯔꯠ ꯍꯥꯏꯌꯦꯕ ꯁꯤꯅ꯫ ꯃꯥꯗꯤ ꯃꯥꯒꯨꯝꯕ ꯑꯣꯏꯍꯟꯅꯤꯡꯕꯅꯤꯅ ꯅꯪ ꯂꯝꯖꯤꯡꯉꯛꯀꯅꯦꯕ ꯃꯥꯒꯨꯝꯕ ꯑꯣꯏꯅꯕ꯫ ꯗꯦꯜꯂꯤ ꯆꯠꯂꯨ, ꯖꯦꯅꯔꯦꯜ ꯂꯥꯏꯟ ꯇꯝꯃꯨ, ꯀꯣꯆꯤꯡ ꯌꯥꯎ ꯍꯥꯏꯗꯣꯏꯅꯦꯕ꯫ ꯕꯠ ꯅꯪꯅ ꯖꯦꯅꯔꯦꯜ ꯂꯥꯏꯟ ꯇꯝꯕꯗ ꯆꯥꯟꯅꯗꯕ ꯑꯉꯥꯡ ꯑꯣꯏꯔꯝꯃꯒꯗꯤ ꯎꯞꯄꯒ ꯇꯥꯔꯣꯏꯗ꯭ꯔꯥ? ꯆꯨꯝꯃꯤꯀꯣ ꯍꯥꯏꯁꯦ? ꯑꯗꯨꯅ ꯑꯃꯅ ꯍꯥꯏꯕ, ꯑꯃꯅ ꯍꯥꯏꯕ ꯑꯝꯇ ꯇꯥꯗ꯭ꯔꯤꯉꯩ ꯃꯃꯥꯡꯗꯅꯦ, please know yourself ꯍꯥꯏꯁꯦ꯫ ꯑꯩ ꯀꯅꯥꯅꯣ ꯈꯪꯗꯅ ꯑꯩꯈꯣꯏ ꯂꯥꯏꯔꯤꯛ ꯇꯝꯕ ꯁꯨꯡꯌꯥ ꯌꯥꯔꯣꯏ꯫